ꯃꯅꯤꯄꯨꯔꯒꯤ ꯑꯣꯏꯔꯛꯂꯤꯕ ꯐꯤꯕꯝ ꯑꯁꯤꯗ ꯃꯩꯗꯤꯡꯉꯨ ꯒꯝꯚꯤꯔ ꯁꯤꯡ, ꯅꯔ ꯁꯤꯡ ꯑꯃꯗꯤ ꯁꯅꯥ ꯍꯦꯔꯥꯆꯟꯗ꯭ꯔꯒꯨꯝꯅ ꯑꯩꯈꯣꯏꯒꯤ ꯂꯨꯆꯤꯡꯕꯁꯤꯡꯅ ꯃꯇꯤꯛ ꯃꯊꯧꯅꯥ ꯂꯩꯕ ꯉꯝꯗ꯭ꯔꯕꯁꯨ ꯃꯈꯣꯏꯒꯤ ꯈꯣꯡꯒꯨꯜ ꯂꯤꯕ ꯉꯝꯕꯒꯤ ꯊꯧꯅꯥ ꯂꯩꯕ ꯃꯊꯧ ꯇꯥꯏ ꯍꯥꯏꯅ ꯁꯣꯁꯤꯌꯦꯜ ꯑꯦꯛꯇꯤꯚꯤꯁ꯭ꯠ ꯑꯥꯔ.ꯀꯦ. ꯃꯦꯘꯦꯟ ꯑꯦꯂꯤꯌꯥꯁ ꯁꯅꯥꯌꯥꯏꯃꯅ ꯐꯣꯡꯗꯣꯔꯛꯂꯤ꯫ ꯃꯅꯤꯄꯨꯔꯕꯨ ꯕꯔꯃꯥ ꯑꯋꯥꯒꯤ ꯃꯈꯨꯠꯇꯒꯤ ꯅꯤꯡꯇꯝꯕ ꯍꯟꯖꯤꯟꯍꯟꯗꯨꯅ ꯆꯍꯤ 7 ꯈꯨꯟꯇꯥꯛꯄ ꯂꯣꯏꯁꯤꯟꯈꯤꯕꯗ ꯑꯆꯧꯕ ꯊꯧꯗꯥꯡ ꯂꯧꯈꯤꯕ ꯃꯩꯗꯤꯡꯉꯨ ꯒꯝꯚꯤꯔ ꯁꯤꯡ ꯂꯩꯈꯤꯗꯕꯒꯤ 192ꯁꯨꯕ ꯀꯨꯝꯑꯣꯟ ꯊꯧꯔꯝ ꯊꯋꯥꯏ ꯃꯤꯔꯦꯜ ꯃꯅꯤꯄꯨꯔ, ꯄꯤꯁ ꯀꯃꯤꯇꯤ ꯃꯅꯤꯄꯨꯔ, ꯃꯩꯇꯩ ꯂꯥꯡꯑꯣꯜ ꯑꯃꯗꯤ ꯁꯂꯥꯏꯂꯦꯜ ꯏꯄꯨꯙꯧ ꯄꯥꯈꯪꯕ ꯊꯧꯒꯜ ꯂꯨꯞꯅ ꯁꯤꯟꯗꯨꯅ ꯂꯥꯡꯊꯕꯥꯜ ꯀꯨꯟꯖ ꯑꯋꯥꯡ ꯂꯩꯀꯥꯏꯗ ꯂꯩꯕ ꯏꯄꯨꯙꯧ ꯄꯥꯈꯪꯕ ꯁꯪꯂꯦꯟꯗꯒꯤ ꯍꯧꯗꯨꯅ ꯃꯤꯌꯥꯝꯒꯤ ꯈꯣꯡꯆꯠ ꯑꯃ ꯂꯥꯛꯇꯨꯅ ꯀꯥꯟꯆꯤꯄꯨꯔꯗ ꯂꯩꯕ ꯂꯥꯡꯊꯕꯥꯜ ꯈꯨꯕꯝꯗ ꯄꯟꯊꯨꯡꯐꯝ ꯑꯣꯏꯈꯤ ꯑꯃꯗꯤ ꯃꯐꯝ ꯑꯗꯨꯗ ꯂꯩꯕ ꯈꯨꯕꯝ ꯑꯍꯨꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯑꯔꯥꯝꯕꯥꯏ ꯇꯦꯡꯒꯣꯜ ꯊꯣꯛꯂꯤꯕ ꯏꯔꯥꯡ ꯑꯁꯤꯒꯤ ꯍꯛꯊꯦꯡꯅꯅ ꯆꯩꯊꯦꯡ ꯐꯪꯂꯤꯕꯁꯤꯡ ꯑꯃꯗꯤ ꯇꯣꯉꯥꯟ ꯇꯣꯉꯥꯟꯕ ꯃꯤꯑꯣꯏ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯑꯥꯔ.ꯀꯦ. ꯃꯦꯘꯦꯟꯅ ꯃꯈꯥ ꯇꯥꯔꯗꯨꯅ ꯍꯧꯖꯤꯛ ꯑꯣꯏꯔꯤꯕ ꯂꯩꯕꯥꯛꯀꯤ ꯐꯤꯕꯝ ꯑꯁꯤꯗ ꯂꯨꯆꯤꯡꯕꯁꯤꯡ ꯃꯇꯤꯛ ꯆꯥꯔꯤꯕ꯭ꯔꯥ ꯍꯥꯏꯕꯁꯤ ꯃꯤꯌꯥꯝꯅ ꯍꯦꯟꯅ ꯈꯪꯅꯔꯦ꯫ ꯃꯤꯍꯨꯠꯁꯤꯡ ꯑꯁꯤ ꯃꯤꯌꯥꯝꯒꯤ ꯑꯁꯦꯡꯕ ꯃꯤꯍꯨꯠ ꯑꯣꯏꯐꯝ ꯊꯣꯛꯏ꯫ ꯏꯔꯩꯄꯥꯛ ꯑꯁꯤꯗ ꯃꯤꯑꯣꯏ ꯀꯌꯥ ꯂꯥꯟꯖꯦꯟꯅꯗꯨꯅ ꯃꯌꯨꯝꯗ ꯍꯟꯖꯤꯟꯕ ꯉꯝꯗꯅ ꯂꯩꯔꯤꯕ ꯑꯁꯤꯗ ꯃꯤꯌꯥꯝꯒꯤ ꯃꯤꯍꯨꯠꯁꯤꯡꯅ ꯀꯠꯊꯣꯛꯄꯒ ꯂꯣꯏꯅꯅ ꯃꯥꯡꯖꯤꯜ ꯊꯥꯐꯝ ꯊꯣꯛꯏ꯫ ꯃꯩꯗꯤꯡꯉꯨ ꯒꯝꯚꯤꯔ ꯁꯤꯡ, ꯅꯔ ꯁꯤꯡ, ꯍꯦꯔꯥꯆꯟꯗ꯭ꯔꯒꯨꯝꯅ ꯃꯊꯧꯅꯥ ꯆꯦꯟꯕ ꯉꯝꯗ꯭ꯔꯕꯁꯨ ꯃꯈꯣꯏꯒꯤ ꯈꯣꯡꯒꯨꯜ ꯂꯤꯕ ꯉꯝꯕꯒꯤ ꯊꯧꯅꯥ ꯆꯦꯟꯕ ꯃꯊꯧ ꯇꯥꯏ꯫ ꯉꯁꯤ ꯃꯩꯗꯤꯡꯉꯨ ꯒꯝꯚꯤꯔ ꯁꯤꯡ ꯂꯩꯈꯤꯗꯕꯒꯤ 192ꯁꯨꯕ ꯀꯨꯝꯑꯣꯟ ꯊꯧꯔꯝ ꯑꯁꯤꯗ ꯃꯅꯤꯄꯨꯔꯒꯤ ꯃꯤꯌꯥꯝꯅ ꯃꯐꯝ ꯑꯁꯤꯗ ꯂꯩꯔꯤꯕ ꯃꯩꯗꯤꯡꯉꯨ ꯒꯝꯚꯤꯔ ꯁꯤꯡ, ꯅꯔ ꯁꯤꯡ ꯑꯃꯗꯤ ꯁꯅꯥ ꯍꯦꯔꯥꯆꯟꯗ꯭ꯔꯒꯤ ꯈꯨꯕꯝꯗ ꯂꯩꯁꯨ ꯀꯠꯇꯨꯅ ꯏꯀꯥꯏ ꯈꯨꯝꯅꯕ ꯎꯠꯂꯤ ꯍꯥꯏꯈꯤ꯫ ꯊꯣꯛꯂꯤꯕ ꯏꯔꯥꯡ ꯑꯁꯤꯒꯤ ꯆꯩꯊꯦꯡ ꯐꯪꯂꯤꯕ ꯃꯤꯌꯥꯝꯁꯨ ꯂꯥꯛꯇꯨꯅ ꯁꯔꯨꯛ ꯌꯥꯔꯤꯕ ꯑꯁꯤꯅ ꯏꯃꯣꯁꯅꯦꯜ ꯑꯄꯤꯜ ꯑꯃ ꯁꯣꯏꯗꯅ ꯇꯧꯒꯅꯤ ꯈꯜꯂꯤ ꯍꯥꯏꯈꯤ꯫ ꯃꯅꯤꯄꯨꯔ ꯂꯩꯄꯥꯛꯁꯤꯅ ꯊꯦꯡꯅꯔꯤꯕ ꯑꯁꯤꯒꯨꯝꯕ ꯌꯥꯝꯅ ꯀꯤꯔꯕ ꯇꯥꯡꯀꯛ ꯑꯁꯤꯗ ꯑꯩꯈꯣꯏ ꯏꯔꯩꯆꯥ ꯐꯨꯔꯨꯞꯆꯥ ꯂꯣꯏꯅꯃꯛ ꯄꯨꯝꯅꯃꯛ ꯑꯃꯠꯇ ꯑꯣꯏꯅ ꯄꯨꯟꯗꯨꯅ ꯑꯄꯨꯟꯕ ꯄꯥꯡꯒꯜ ꯁꯥꯒꯠꯇꯨꯅ ꯑꯩꯈꯣꯏꯗ ꯇꯦꯝꯁꯤꯡꯅꯔꯤꯕꯁꯦ ꯃꯁꯤ ꯃꯥꯏ ꯄꯥꯛꯅ ꯃꯥꯌꯣꯛ ꯌꯥꯕ ꯉꯝꯕ ꯑꯗꯨꯒꯨꯝꯕ ꯂꯩꯄꯥꯛ ꯑꯃ ꯑꯣꯏꯍꯟꯁꯤ ꯍꯥꯏꯕꯁꯦ ꯏꯆꯥꯁꯤꯡꯗ ꯄꯥꯎꯖꯦꯜ ꯄꯤꯖꯅꯤꯡꯏ꯫ ꯃꯤꯌꯥꯝꯒꯤ ꯃꯤꯍꯨꯠ ꯑꯣꯏꯅ ꯀꯥꯈꯤꯕꯁꯤꯡ ꯃꯤꯌꯥꯝꯒꯤ ꯑꯁꯦꯡꯕ ꯃꯤꯍꯨꯠ ꯑꯣꯏꯕ ꯆꯪꯉꯤ꯫ ꯃꯤꯌꯥꯝ ꯌꯥꯝ ꯂꯨꯔꯕ ꯇꯥꯡꯀꯛ ꯑꯁꯤꯒꯨꯝꯕ ꯏꯔꯩꯄꯥꯛꯇ ꯂꯥꯟꯖꯦꯟꯅꯕ ꯃꯌꯥꯝ ꯄꯨꯊꯣꯔꯛꯇꯨꯅ ꯌꯨꯝ ꯆꯪꯕ ꯉꯝꯗ꯭ꯔꯤꯕ ꯐꯤꯕꯝ ꯑꯁꯤꯗ ꯂꯩꯄꯥꯛꯀꯤ ꯃꯤꯍꯨꯠꯅꯦ ꯂꯩꯔꯤꯕꯁꯤꯡ, ꯃꯤꯌꯥꯝꯒꯤ ꯃꯤꯍꯨꯠꯅꯦ ꯂꯩꯔꯤꯕꯁꯤꯡ ꯆꯣꯡꯊꯣꯛꯇꯨꯅ ꯃꯤꯌꯥꯝꯒꯤ ꯃꯃꯥꯡ ꯊꯥꯅ ꯆꯣꯡꯊꯣꯛꯇꯨꯅ ꯀꯟꯊꯣꯛꯄ ꯉꯝꯕ ꯊꯧꯅꯥ ꯆꯦꯟꯕ ꯆꯪꯉꯦ ꯈꯜꯂꯤ꯫ ꯑꯗꯨꯒꯨꯝꯕ ꯃꯩꯗꯤꯡꯉꯨ ꯒꯝꯚꯤꯔ ꯁꯤꯡ, ꯅꯔꯁꯤꯡ ꯍꯦꯔꯥꯆꯟꯗ꯭ꯔꯒꯨꯝꯕ ꯑꯗꯨꯒꯨꯝꯕ ꯃꯈꯣꯏꯃꯛꯀꯤ ꯃꯇꯤꯛ ꯃꯊꯧꯅꯥ ꯑꯗꯨ ꯂꯩꯇ꯭ꯔ ꯐꯥꯎꯕꯗ ꯃꯣꯏꯒꯤ ꯈꯣꯡꯒꯨꯜ ꯂꯤꯕ ꯉꯝꯕ ꯃꯤꯑꯣꯏꯁꯤꯡ ꯑꯣꯏꯕ ꯊꯣꯛꯏ, ꯑꯣꯏꯕ ꯉꯝꯕ ꯃꯊꯧ ꯇꯥꯏ ꯍꯥꯏꯕꯁꯦ ꯑꯗꯨꯃꯥꯏꯅ ꯑꯩ ꯍꯥꯏꯅꯤꯡꯉꯤ꯫